اللهم صل على محمد. ꯉꯁꯤ ꯑꯩꯈꯣꯏ ꯃꯁꯦꯟꯃꯛ ꯑꯃꯅ ꯑꯃꯒ ꯊꯣꯠꯅꯕ, ꯑꯃꯅ ꯑꯃꯒ ꯌꯦꯡꯊꯤꯅꯕ, ꯑꯃꯅ ꯑꯃꯕꯨ ꯍꯨꯟꯅꯕ, ꯑꯩꯅ ꯃꯉꯥꯏꯔꯦꯅ ꯑꯃꯅ ꯑꯃꯗꯒꯤ ꯆꯥꯎꯊꯣꯛꯅꯔꯒ ꯂꯩꯕꯅ ꯃꯔꯝ ꯑꯣꯏꯔꯒ ꯉꯁꯤꯗꯤ ꯃꯐꯝ ꯈꯨꯗꯤꯡꯃꯛꯇ, ꯃꯥꯏꯀꯩ ꯈꯨꯗꯤꯡꯃꯛꯇꯒꯤ ꯇꯧꯅꯤꯡꯕ ꯃꯤꯑꯣꯏ ꯈꯨꯗꯤꯡꯃꯛꯅ ꯇꯧꯅꯤꯡꯕ ꯊꯕꯛ ꯑꯩꯈꯣꯏꯒꯤ ꯃꯥꯌꯣꯛꯇ ꯇꯧꯕ ꯉꯝꯂꯤ꯫ ꯃꯈꯣꯏꯒꯤ ꯄꯥꯡꯒꯜ, ꯃꯈꯣꯏꯒꯤ ꯊꯧꯅꯥ ꯍꯥꯞꯂꯤꯕꯁꯦ ꯑꯩꯈꯣꯏ ꯏꯁꯥꯅꯤ ꯍꯥꯏꯕꯗ ꯍꯥꯏꯃꯟꯕ ꯊꯣꯛꯂꯣꯏ꯫ ꯑꯉꯛꯄ ꯑꯣꯏꯔꯦ ꯑꯩꯈꯣꯏꯒꯤ ꯃꯅꯤꯄꯨꯔ꯫ ꯅꯣꯡꯃ ꯀꯥꯡꯗꯅ ꯇꯥꯍꯩꯗꯕ ꯑꯣꯏꯍꯩꯗꯕ ꯊꯧꯗꯣꯛ ꯋꯥꯊꯣꯛꯅ ꯊꯜꯂꯦ꯫ ꯃꯔꯛ ꯑꯁꯤꯗ ꯉꯛꯂꯤꯕꯗꯤ ꯑꯩꯈꯣꯏꯁꯨꯅꯤ꯫ ꯑꯩꯈꯣꯏꯗꯤ ꯏꯃꯥꯟꯋꯥꯂꯥꯅꯤ, ꯏꯁꯂꯥꯝꯒꯤ ꯃꯨꯖꯥꯍꯤꯗꯁꯤꯡꯅꯤ, ꯏꯁꯂꯥꯝꯕꯨ ꯉꯥꯛ ꯁꯦꯜꯂꯤꯕꯅꯤ ꯍꯥꯏꯅ ꯆꯥꯎꯊꯣꯛꯂꯤꯕ, ꯏꯁꯂꯥꯝ ꯙꯔꯃꯗ ꯆꯠꯂꯤꯕꯅꯤ ꯍꯥꯏꯅ ꯆꯥꯎꯊꯣꯛꯂꯤꯕꯅꯤ ꯑꯩꯈꯣꯏ꯫ ꯇꯧꯕꯇꯕꯨ ꯀꯨꯔꯥꯟ ꯀꯔꯤꯝꯒꯤ ꯃꯅꯨꯡꯗ ꯑꯜꯂꯥꯍ ꯁꯨꯕꯍꯥꯅꯍꯨ ꯇꯥꯂꯥꯅ ꯇꯐꯣꯡ ꯇꯐꯣꯡꯅ ꯍꯥꯏꯕꯤꯔꯤ, "واعتصموا بحبل الله جميعا ولا تفرقوا"꯫ ꯅꯈꯣꯏ ꯂꯣꯏꯅ ꯄꯨꯟꯅ ꯑꯜꯂꯥꯍꯒꯤ ꯊꯧꯔꯤ ꯑꯁꯦ ꯆꯦꯠꯅ ꯄꯥꯏꯌꯣ꯫ ꯅꯈꯣꯏ ꯃꯁꯦꯟ ꯑꯃꯒ ꯑꯃꯒ ꯇꯣꯈꯥꯏ ꯇꯣꯈꯥꯏ ꯑꯣꯏꯒꯅꯨ꯫ ꯍꯗꯤꯁ ꯄꯥꯛ ꯀꯌꯥꯗꯁꯨ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯅꯨꯡꯁꯤ ꯅꯨꯡꯁꯤꯔꯕ, ꯆꯪꯈꯣꯜꯂꯕ, ꯋꯥꯍꯩꯇꯅ ꯊꯜꯂꯕ ꯍꯗꯤꯁ ꯀꯌꯥꯅ ꯇꯥꯛꯄꯤꯔꯝꯂꯤꯕ꯫ ꯍꯥꯏꯔꯤꯕ ꯍꯗꯤꯁ ꯄꯥꯛ, ꯍꯥꯏꯔꯤꯕ ꯀꯨꯔꯥꯟ ꯄꯥꯛꯅ ꯄꯤꯔꯤꯕ ꯄꯥꯎꯇꯥꯛꯁꯤꯡ ꯑꯗꯨꯗ ꯉꯁꯤ ꯑꯩꯈꯣꯏꯅ ꯆꯠꯂꯝꯕ ꯇꯥꯔꯕꯗꯤ, ꯉꯁꯤ ꯑꯃꯅ ꯐꯪꯂꯤ ꯐꯨ, ꯑꯃꯅ ꯐꯪꯂꯤ ꯍꯥꯠ, ꯃꯥꯏꯀꯩ ꯈꯨꯗꯤꯡꯃꯛꯇꯒꯤ ꯃꯈꯜ ꯈꯨꯗꯤꯡꯒꯤ ꯑꯋꯥꯕ ꯀꯌꯥ ꯑꯩꯈꯣꯏꯗ ꯄꯤꯔꯤꯕꯁꯦ ꯄꯤꯔꯝꯃꯣꯏꯗꯕꯅꯤ ꯍꯥꯏꯕꯗ ꯍꯥꯏꯃꯟꯕ ꯊꯣꯛꯂꯣꯏ꯫ ꯉꯁꯤ ꯑꯩꯈꯣꯏ ꯃꯁꯦꯟꯃꯛ ꯑꯃꯅ ꯑꯃꯒ ꯊꯣꯠꯅꯕ, ꯑꯃꯅ ꯑꯃꯒ ꯌꯦꯡꯊꯤꯅꯕ, ꯑꯃꯅ ꯑꯃꯕꯨ ꯍꯨꯟꯅꯕ, ꯑꯩꯅ ꯃꯉꯥꯏꯔꯦꯅ ꯑꯃꯅ ꯑꯃꯗꯒꯤ ꯆꯥꯎꯊꯣꯛꯅꯔꯒ ꯂꯩꯕꯅ ꯃꯔꯝ ꯑꯣꯏꯔꯒ ꯉꯁꯤꯗꯤ ꯃꯐꯝ ꯈꯨꯗꯤꯡꯃꯛꯇ, ꯃꯥꯏꯀꯩ ꯈꯨꯗꯤꯡꯃꯛꯇꯒꯤ ꯇꯧꯅꯤꯡꯕ ꯃꯤꯑꯣꯏ ꯈꯨꯗꯤꯡꯃꯛꯅ ꯇꯧꯅꯤꯡꯕ ꯊꯕꯛ ꯑꯩꯈꯣꯏꯒꯤ ꯃꯥꯌꯣꯛꯇ ꯇꯧꯕ ꯉꯝꯂꯤ꯫ ꯃꯈꯣꯏꯒꯤ ꯄꯥꯡꯒꯜ, ꯃꯈꯣꯏꯒꯤ ꯊꯧꯅꯥ ꯍꯥꯞꯂꯤꯕꯁꯦ ꯑꯩꯈꯣꯏ ꯏꯁꯥꯅꯤ ꯍꯥꯏꯕꯗ ꯍꯥꯏꯃꯟꯕ ꯊꯣꯛꯂꯣꯏ꯫ ꯑꯩꯈꯣꯏꯅ ꯌꯨꯅꯤꯇꯤ ꯂꯩꯇꯕ, ꯑꯩꯈꯣꯏꯅ ꯂꯤꯡꯖꯦꯜ ꯃꯥꯟꯅꯗꯕ, ꯑꯩꯈꯣꯏ ꯃꯁꯦꯟ ꯑꯃꯠꯇ ꯑꯣꯏꯗꯕꯅ ꯃꯔꯝ ꯑꯣꯏꯔꯒ, ꯑꯩꯈꯣꯏ ꯃꯁꯦꯟ ꯑꯃꯠꯇ ꯑꯣꯏꯗꯕꯒꯤ ꯈꯨꯗꯣꯡꯆꯥꯕ ꯑꯗꯨ ꯂꯧꯔꯒ ꯉꯁꯤ ꯇꯧꯅꯤꯡꯕ ꯃꯤꯅ ꯇꯧꯅꯤꯡꯕ ꯊꯕꯛ ꯇꯧꯕ ꯃꯇꯝꯗ ꯅꯥꯆꯨꯡꯗꯦ, ꯇꯨꯖꯨꯡꯕ ꯄꯣꯛꯇꯦ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ "المؤمن كالبنيان" ꯍꯥꯏꯕꯤꯔꯝꯕꯅꯤ꯫ ꯃꯣꯃꯤꯟꯗꯤ, ꯃꯨꯁꯜꯃꯥꯟꯗꯤ ꯌꯨꯝꯕꯤ ꯑꯃꯒꯨꯝꯕꯅꯤ, ꯌꯨꯝ ꯑꯃꯒꯨꯝꯕꯅꯤ꯫ "يشد بعضه بعضا"꯫ ꯌꯨꯝ ꯑꯃꯅ ꯉꯁꯤ ꯂꯦꯡꯗꯅ ꯅꯣꯡꯖꯨ ꯅꯨꯡꯁꯥ ꯅꯨꯡꯁꯤꯠ ꯄꯨꯝꯅꯃꯛ ꯈꯥꯡꯂꯒ ꯂꯩꯔꯤꯕ ꯑꯁꯤ ꯀꯗꯥꯏꯗꯒꯤꯅꯣ? ꯌꯨꯝꯕꯤ ꯑꯃꯅ ꯌꯨꯝꯕꯤ ꯑꯃꯒꯤ, ꯄꯤꯂꯔ ꯑꯃꯅ ꯄꯤꯂꯔ ꯑꯃꯒꯤ, ꯆꯦꯛ ꯑꯃꯅ ꯆꯦꯛ ꯑꯃꯒꯤ, ꯎ ꯑꯃꯅ ꯎ ꯑꯃꯒꯤ ꯃꯄꯥꯡꯒꯜ ꯑꯣꯏꯅꯔꯒ ꯂꯣꯏꯅ ꯄꯨꯟꯅ ꯑꯃꯠꯇ ꯑꯣꯏꯔꯤꯕꯅꯤ꯫ ꯉꯁꯤ ꯃꯨꯁꯜꯃꯥꯟ ꯑꯩꯈꯣꯏꯁꯨ ꯑꯗꯨ ꯑꯣꯏꯐꯝ ꯊꯣꯛꯏ꯫ ꯃꯤꯑꯣꯏ ꯈꯨꯖꯣꯛ ꯈꯔ ꯈꯛꯇꯪ ꯇꯥꯖꯕ ꯃꯐꯝ ꯑꯁꯤꯗ ꯑꯩꯈꯣꯏ ꯃꯁꯦꯟ ꯐꯥꯎꯕ ꯑꯃꯅ ꯑꯃꯒ ꯃꯥꯟꯅꯗ꯭ꯔꯕ, ꯑꯩꯈꯣꯏ ꯃꯁꯦꯟ ꯐꯥꯎꯕ ꯂꯝ ꯑꯃꯅ ꯂꯝ ꯑꯃꯒ, ꯈꯨꯟ ꯑꯃꯅ ꯈꯨꯟ ꯑꯃꯒ ꯃꯥꯟꯅꯗꯕ ꯇꯥꯔꯒꯗꯤ, ꯉꯁꯤ ꯊꯣꯛꯂꯤꯕ ꯊꯧꯗꯣꯛ ꯑꯁꯦ ꯁꯤꯗꯒꯤꯁꯨ ꯍꯦꯟꯕ ꯊꯧꯗꯣꯛ ꯊꯣꯛꯂꯛꯑꯣꯏ ꯍꯥꯏꯅꯉꯥꯏ ꯂꯩꯇꯦ꯫ ꯑꯩꯈꯣꯏ ꯂꯣꯏꯅꯃꯛꯅ ꯈꯟꯖꯤꯟꯐꯝ ꯊꯣꯛꯏ꯫ ꯃꯇꯝ ꯈꯔꯒꯤ ꯃꯃꯥꯡꯗ ꯀ꯭ꯋꯥꯛꯇꯥꯗꯒꯤ ꯊꯣꯛꯈꯤꯕ ꯊꯧꯗꯣꯛ, ꯀꯔꯤꯁꯨ ꯂꯩꯇꯕ ꯑꯔꯥꯏꯕ ꯊꯧꯗꯣꯛ ꯑꯃꯒꯨꯝꯅ ꯂꯧꯅꯈꯤ꯫ ꯃꯤꯑꯣꯏ ꯀꯌꯥꯅ ꯂꯥꯎꯅꯕꯁꯨ ꯌꯥꯎꯈꯤ, ꯃꯔꯥꯜꯒꯤ ꯃꯇꯨꯡ ꯏꯟꯅ ꯐꯨꯔꯛꯄ ꯑꯣꯏꯔꯝꯒꯅꯤ ꯍꯥꯏꯅ꯫ ꯂꯥꯜꯂꯝꯕꯗꯤ ꯌꯥꯏ, ꯑꯗꯨꯕꯨ ꯂꯥꯜꯂꯤꯕ ꯃꯍꯥꯛ ꯑꯗꯨꯒꯤ ꯑꯆꯨꯝ ꯑꯔꯥꯟ ꯊꯤꯗꯣꯛꯅꯕ ꯂꯣꯗꯤ ꯂꯩꯗꯅ, ꯍꯥꯏꯔꯤꯕ ꯂꯣ ꯑꯗꯨꯒꯤ ꯃꯇꯨꯡ ꯏꯟꯅ ꯁꯖꯥ ꯄꯤꯍꯟꯁꯦ ꯍꯥꯏꯖꯕ ꯈꯛꯇꯅꯤ ꯑꯩꯈꯣꯏ꯫ ꯇꯧꯅꯤꯡꯕ ꯃꯤꯑꯣꯏ ꯈꯨꯗꯤꯡꯅ ꯇꯧꯅꯤꯡꯕ ꯊꯕꯛ ꯈꯨꯗꯤꯡꯃꯛ ꯇꯧꯅꯕꯁꯦ ꯑꯩꯈꯣꯏ ꯃꯁꯦꯟꯒꯤ ꯃꯔꯛꯇ ꯂꯩꯔꯤꯕ ꯅꯨꯡꯁꯤꯕꯒꯤ ꯃꯔꯤ ꯑꯁꯤ ꯊꯗꯠꯅꯕ, ꯑꯃꯒ ꯑꯃꯒ ꯎꯅꯕꯗ ꯅꯨꯡꯁꯤꯅꯔꯛꯇꯅꯕ, ꯑꯃꯒ ꯑꯃꯒ ꯌꯦꯡꯊꯤꯔꯛꯅꯕ, ꯑꯃꯒ ꯑꯃꯒꯒꯤ ꯃꯔꯛꯇ ꯊꯣꯛꯍꯟꯅꯤꯡꯗꯕ ꯊꯧꯗꯣꯛ ꯊꯣꯛꯂꯛꯅꯕꯒꯤ ꯃꯔꯝ ꯑꯣꯏꯒꯅꯤ꯫ ꯑꯗꯨꯅ ꯃꯁꯤ ꯑꯩꯈꯣꯏ ꯇꯧꯔꯣꯏꯁꯤ꯫ ꯂꯣ ꯑꯁꯤ ꯑꯩꯈꯣꯏꯒꯤ ꯈꯨꯠꯇ ꯄꯥꯏꯁꯤꯜꯂꯒ ꯇꯧꯅꯤꯡꯕ ꯇꯧꯕꯒꯤ ꯊꯕꯛꯁꯦ ꯑꯩꯈꯣꯏ ꯊꯥꯗꯣꯛꯅꯁꯦ ꯍꯥꯏꯕ ꯈꯛꯇꯅꯤ꯫ ꯏꯀꯨꯏ ꯀꯨꯏꯗꯅ ꯉꯁꯤꯁꯨ ꯑꯃꯨꯛ ꯊꯣꯛꯂꯦ ꯊꯣꯛꯍꯟꯅꯤꯡꯗꯕ ꯊꯧꯗꯣꯛ꯫ ꯉꯔꯥꯡꯗꯤ ꯍꯦꯛꯇ ꯍꯥꯏꯔꯛꯈꯤ, ꯁꯣꯁꯤꯌꯦꯜ ꯃꯦꯗꯤꯌꯥꯒꯤ ꯈꯨꯠꯊꯥꯡꯗ ꯇ꯭ꯔꯛꯀ ꯀꯣꯟꯅꯅ ꯐꯥꯕꯅꯤ, ꯐꯨꯕꯗ ꯁꯤꯈꯤꯕꯅꯤ, ꯑꯩꯈꯣꯏꯒꯤ ꯄꯥꯔꯇꯤꯅ ꯅꯠꯇꯦ, ꯑꯇꯣꯞꯄ ꯄꯥꯔꯇꯤꯅꯅꯤ, ꯑꯩꯈꯣꯏꯒꯤ ꯄꯥꯔꯇꯤꯒꯤ ꯃꯤꯡꯕꯨ ꯁꯤꯖꯤꯟꯅꯔꯤꯕꯁꯤꯡ ꯑꯗꯣ ꯑꯩꯈꯣꯏꯅ ꯆꯩꯔꯥꯛ ꯄꯤꯒꯅꯤ ꯍꯥꯏꯈꯤ꯫ ꯀꯩꯔꯪ ꯃꯌꯥꯏ ꯂꯩꯀꯥꯏꯗꯒꯤ ꯃꯨꯍꯝꯃꯗ ꯅꯋꯥꯖ, ꯆꯍꯤ 33ꯇ ꯁꯨꯔꯤꯕ, ꯇ꯭ꯔꯛꯀ ꯃꯔꯤ ꯂꯩꯅꯗꯦ, ꯔꯦꯟꯁꯝ ꯇꯥꯟꯕꯅꯤ, ꯄꯩꯁꯥ ꯗꯤꯃꯥꯟ ꯇꯧꯕꯅꯤ, ꯄꯩꯁꯥ ꯑꯗꯨ ꯐꯪꯗꯕꯗꯒꯤ ꯍꯥꯠꯄꯅꯤ ꯑꯃꯨꯛ ꯍꯥꯏꯔꯦ꯫ ꯑꯗꯨꯕꯨ ꯉꯁꯤꯗꯤ ꯄꯨꯂꯤꯁꯅ ꯁ꯭ꯇꯦꯠꯃꯦꯟ ꯊꯣꯛꯂꯛꯂꯦ, ꯍꯥꯏꯔꯤꯕ ꯒ꯭ꯔꯨꯞ ꯑꯗꯨꯒꯤ ꯃꯤꯑꯣꯏ ꯇꯔꯨꯛ ꯐꯥꯔꯦ ꯍꯥꯏꯅ꯫ ꯀꯔꯤꯅꯣ, ꯀꯅꯥꯅꯣ ꯑꯩꯈꯣꯏꯅ ꯊꯥꯖꯒꯗꯕ? ꯃꯁꯤꯔꯣ ꯑꯩꯈꯣꯏ ꯃꯁꯦꯟ ꯑꯃꯒ ꯑꯃꯒꯤ ꯏꯆꯤꯜ ꯏꯅꯥꯎꯅꯤ ꯍꯥꯏꯅ ꯂꯥꯎꯔꯤꯕ ꯑꯗꯨꯒꯤ ꯑꯥꯔꯊ? ꯀꯌꯥꯝ ꯀꯨꯏꯅꯅꯣ ꯑꯩꯈꯣꯏ ꯃꯁꯦꯟ ꯑꯃꯅ ꯑꯃꯕꯨ ꯇꯨꯍꯠꯅꯒꯗꯧꯔꯤꯕ? ꯀꯌꯥꯝ ꯀꯨꯏꯅ ꯑꯩꯈꯣꯏ ꯃꯁꯦꯟ ꯑꯃꯅ ꯑꯃ ꯌꯦꯡꯊꯤꯅꯒꯅꯤ? ꯀꯔꯤꯁꯨ ꯂꯩꯇꯕ ꯋꯥ ꯃꯆꯥ ꯃꯆꯥ ꯑꯁꯤꯅ ꯃꯔꯝ ꯑꯣꯏꯔꯒ ꯃꯅꯤꯄꯨꯔꯁꯦ ꯃꯩ ꯑꯣꯏꯅ ꯆꯥꯛꯂꯒ ꯌꯦꯡꯂꯒ ꯍꯔꯥꯎꯗꯧꯔꯤꯁꯦ ꯀꯅꯥꯅꯣ? ꯈꯟꯊꯕꯗꯤ ꯌꯥꯔꯕꯅꯤ ꯑꯩꯈꯣꯏ꯫ ꯉꯁꯤ ꯇꯧꯔꯤꯕ ꯃꯑꯣꯡ ꯑꯁꯨꯝꯅ ꯑꯩ ꯁꯛꯇꯤ ꯄꯥꯏ ꯍꯥꯏꯅ ꯑꯃꯗ ꯍꯦꯛꯇ ꯁꯖꯥ ꯄꯤꯕꯒꯤ ꯊꯕꯛꯁꯦ ꯇꯧꯔꯣꯏꯗꯕꯅꯤ꯫ ꯄꯤꯍꯟꯁꯤ ꯁꯖꯥ꯫ ꯁꯖꯥ ꯄꯤꯅꯕꯒꯤꯗꯃꯛ ꯀꯣꯔꯠ ꯂꯩꯔꯤ, ꯐꯥꯍꯟꯁꯤ ꯂꯩꯔꯤ ꯄꯨꯂꯤꯁ꯫ ꯃꯈꯣꯏꯒꯤ ꯃꯊꯧꯅꯤ, ꯇꯧꯍꯟꯁꯤ ꯃꯈꯣꯏꯗ ꯊꯕꯛ꯫ ꯃꯈꯣꯏꯒꯤ ꯃꯥꯏꯀꯩꯗꯒꯤ ꯇꯧꯔꯛꯄ ꯑꯣꯏꯕ ꯇꯥꯔꯒꯗꯤ ꯙꯔꯃ ꯑꯃꯒ ꯙꯔꯃ ꯑꯃꯒꯤ ꯃꯔꯛꯇ ꯂꯩꯅꯔꯤꯕ ꯅꯨꯡꯁꯤꯅꯗꯕ ꯑꯁꯦ ꯂꯩꯔꯣꯏ꯫ ꯅꯨꯡꯁꯤꯅꯗꯕꯒꯤ ꯂꯝꯕꯤꯁꯨ ꯁꯤꯟꯕ, ꯑꯗꯨꯒ ꯆꯤꯟꯗ ꯅꯨꯡꯁꯤꯅꯁꯤꯁꯨ ꯂꯥꯎꯕ ꯌꯥꯔꯣꯏ꯫ ꯉꯁꯤꯁꯨ ꯂꯩꯔꯤ ꯙꯔꯃ ꯈꯨꯗꯤꯡꯃꯛꯀꯤ ꯒ꯭ꯌꯥꯟ ꯇꯥꯕ ꯃꯤꯑꯣꯏꯁꯤꯡ ꯄꯨꯝꯅꯃꯛ ꯑꯁꯤꯅ ꯑꯃꯨꯛꯇꯗꯤ ꯈꯨꯠꯁꯝꯅꯔꯒ ꯁꯤꯒꯨꯝꯕ ꯊꯧꯗꯣꯛꯁꯤꯡ, ꯁꯤꯒꯨꯝꯕ ꯊꯕꯛꯁꯤꯡ ꯑꯁꯤꯗꯒꯤ ꯊꯤꯡꯍꯧꯗꯕ ꯇꯥꯔꯒꯗꯤ ꯊꯣꯛꯍꯟꯅꯤꯡꯗꯕ ꯊꯧꯗꯣꯛ ꯀꯌꯥ ꯊꯣꯛꯂꯛꯈꯤꯕꯁꯨ ꯌꯥꯕꯒꯤ ꯑꯀꯤꯕ ꯂꯩ ꯍꯥꯏꯕꯗ ꯍꯥꯏꯃꯟꯕ ꯊꯣꯛꯂꯣꯏ꯫